ꯑꯁꯂꯥꯃꯨ ꯑꯂꯥꯏꯀꯨꯝ꯫ ꯉꯁꯤ 20 ꯖꯨꯂꯥꯏ 2026, ꯃꯤꯗꯜ ꯏꯁꯀꯤ ꯑꯞꯗꯦꯠ ꯈꯔ ꯄꯨꯔꯒ ꯂꯥꯛꯆꯔꯤ꯫ ꯃꯩꯇꯩ ꯄꯥꯉꯜ ꯄ꯭ꯔꯦꯁ ꯇꯤꯚꯤꯗꯒꯤ ꯂꯧꯖꯕ ꯑꯞꯗꯦꯠ ꯉꯥꯛꯇꯅꯤ꯫ ꯚꯤꯗꯤꯑꯣ ꯑꯁꯤ ꯌꯥꯔꯤꯃꯈꯩ ꯁꯤꯌꯔ ꯇꯧꯊꯣꯛꯄꯤꯔꯝꯃꯨ, ꯑꯗꯨꯒ ꯁꯕꯁꯀ꯭ꯔꯥꯏꯕ ꯑꯃꯁꯨꯡ ꯐꯣꯂꯣ ꯑꯁꯤ ꯀꯥꯎꯕꯤꯔꯝꯒꯅꯨ, ꯏꯆꯤꯟ ꯏꯅꯥꯎ ꯃꯌꯥꯝ꯫ ꯔꯤꯀ꯭ꯋꯦꯁꯅꯤ, ꯋꯥꯔꯜ ꯀꯞꯁꯨ ꯂꯣꯏꯈ꯭ꯔꯦ, ꯉꯁꯤꯗꯒꯤ ꯄꯥꯎꯁꯤ ꯂꯒꯥꯇꯥꯔ ꯏꯟꯁꯥꯜꯂꯥ ꯑꯗꯨꯝ ꯂꯥꯛꯑꯅꯤ꯫ ꯍꯧꯖꯤꯛꯇ ꯑꯩꯈꯣꯏꯒꯤ ꯏꯟꯗꯤꯌꯥꯒꯤ ꯑꯣꯕꯁꯇꯥ ꯌꯥꯝꯅ ꯁꯥꯊꯤꯅ ꯈꯔꯥꯕꯅꯤ꯫ ꯏꯟꯗꯤꯌꯥ ꯑꯣꯏꯒꯦꯔꯥ, ꯃꯅꯤꯄꯨꯔ ꯑꯣꯏꯒꯦꯔꯥ, ꯍꯧꯖꯤꯛꯀꯤ ꯒꯣꯔꯃꯦꯟꯁꯤꯅ ꯇꯧꯔꯤꯁꯤ ꯀꯔꯤꯅꯣ ꯒ꯭ꯌꯥꯟ ꯑꯃ ꯏꯇꯥ ꯇꯥꯗꯦ꯫ ꯏꯟꯗꯤꯌꯥꯗꯁꯨ ꯍꯧꯖꯤꯛ ꯄ꯭ꯔꯣꯇꯦꯁ ꯇꯧꯔꯤꯕ ꯀꯥꯡꯂꯨꯞ ꯑꯃ ꯐꯥꯕꯅꯦ, ꯐꯨꯕꯅꯦ, ꯇꯤꯌꯥꯔ ꯒ꯭ꯌꯥꯁꯅꯦ, ꯖꯟꯇꯔ ꯃꯟꯇꯔꯁꯤ ꯄꯨꯔꯥ ꯑꯩꯈꯣꯏꯒꯤ ꯃꯩꯗꯥꯟ ꯑꯣꯏꯈ꯭ꯔꯦ, ꯋꯥꯔꯒꯤ ꯃꯩꯗꯥꯟ ꯑꯃ ꯑꯣꯏꯈ꯭ꯔꯦ ꯖꯟꯇꯔ ꯃꯟꯇꯔꯁꯦ꯫ ꯑꯁꯤꯗ ꯍꯧꯖꯤꯛꯀꯤ ꯈꯥꯎ ꯄꯥꯏꯕ ꯃꯈꯩꯅ, ꯒꯣꯔꯃꯦꯟꯒꯤ ꯈꯥꯎ ꯄꯥꯏꯕ, ꯗꯤꯜꯂꯤ ꯄꯨꯂꯤꯁ ꯑꯣꯏꯒꯦꯔꯥ, ꯑꯇꯩ ꯑꯇꯩ ꯑꯣꯏꯒꯦꯔꯥ, ꯁꯤꯗ ꯂꯣꯏꯅꯃꯛ ꯌꯥꯎꯔꯝꯅꯤ, ꯁꯦꯟꯇ꯭ꯔꯦꯜ ꯐꯣꯔꯁꯁꯨ ꯌꯥꯎꯔꯝꯅꯤꯀꯣ꯫ ꯑꯁꯤꯅ ꯖꯤꯁ ꯇꯔꯥ ꯍꯧꯖꯤꯛꯀꯤ ꯖꯨꯂꯨꯝ ꯇꯧꯔꯤꯁꯦ, ꯄꯕ꯭ꯂꯤꯛ ꯃꯈꯩꯒꯤ ꯃꯊꯛꯇ ꯏꯁꯇꯤꯐꯥ ꯄꯤꯔꯣꯏ ꯍꯥꯏꯅ ꯃꯨꯛꯇꯅ ꯂꯩꯈ꯭ꯔꯤꯕꯅꯤ꯫ ꯅꯪꯅꯗꯤ ꯁꯤꯗ ꯃꯣꯗꯤ ꯑꯃꯁꯨꯡ ꯑꯃꯤꯠ ꯁꯥꯍꯅ ꯍꯥꯏꯔꯤꯁꯤꯅꯕꯨ ꯅꯈꯣꯏꯒꯨꯝꯕꯁꯤꯗꯤ ꯀꯣꯀ꯭ꯔꯣꯆꯅꯤ ꯁꯤꯅꯤꯅꯦ, ꯇꯤꯜ ꯀꯥꯡꯅꯤ ꯁꯤꯅꯥꯕ ꯄꯕ꯭ꯂꯤꯛ ꯃꯈꯩꯁꯦ꯫ ꯑꯗꯨ ꯖꯤꯁ ꯇꯔꯥ ꯍꯧꯖꯤꯛ ꯗꯤꯜꯂꯤꯒꯤ ꯁꯟꯁꯠ ꯇꯝꯅ, ꯖꯟꯇꯔ ꯃꯟꯇꯔ ꯇꯝꯅ ꯄꯕ꯭ꯂꯤꯛ ꯃꯌꯥꯝ ꯐꯨꯖꯜꯂꯛꯏꯁꯦ, ꯁꯤꯅ ꯀꯔꯤꯒꯨꯝꯕ ꯊꯦꯡꯉꯨ ꯇꯥꯔꯒꯗꯤ ꯁꯔꯀꯥꯔ ꯈꯔ ꯐꯨꯛꯇꯅ ꯂꯪꯈ꯭ꯔꯅꯤ, ꯁꯣꯏꯗ꯭ꯔꯦ꯫ ꯅꯦꯄꯥꯜ ꯑꯣꯏꯕꯒꯤ ꯆꯥꯟꯁ ꯂꯩ, ꯑꯃ ꯑꯃ ꯑꯣꯏꯕꯒꯤ ꯆꯥꯟꯁ ꯂꯩ, 100ꯇ 99%꯫ ꯁ꯭ꯔꯤ ꯂꯪꯀꯥ, ꯅꯦꯄꯥꯜ ꯑꯣꯏꯈꯤꯕꯒꯤ ꯆꯥꯟꯁ ꯂꯩ꯫ ꯖꯤꯁ ꯇꯔꯥ ꯍꯧꯖꯤꯛ ꯏꯟꯗꯤꯌꯥ ꯃꯅꯨꯡꯗ ꯄ꯭ꯔꯣꯇꯦꯁ ꯇꯧꯔꯤꯁꯦ, ꯖꯟꯇꯔ ꯃꯟꯇꯔꯗ ꯑꯣꯏꯒꯦꯔꯥ, ꯀꯣꯀ꯭ꯔꯣꯆ ꯖꯅꯇꯥ ꯄꯥꯔꯇꯤꯒꯤ ꯇꯔꯞꯇ ꯑꯣꯏꯒꯦꯔꯥ, ꯁꯤꯗ ꯂꯣꯏꯅꯃꯛ ꯌꯥꯎꯔꯝꯅꯤ꯫ ꯅꯦꯇꯥ ꯃꯈꯩꯁꯨ ꯌꯥꯎꯔꯝꯅꯤ, ꯃꯥꯗ꯭ꯔꯦꯗꯤ ꯐꯤꯂꯝꯒꯤ ꯑꯦꯛꯇꯔ, ꯍꯤꯔꯣ, ꯍꯤꯔꯣꯏꯟ ꯂꯣꯏꯅ ꯌꯥꯎꯔꯝꯅꯤ꯫ ꯂꯣꯏꯅ ꯁꯞꯄꯣꯔꯠꯅꯤ ꯍꯧꯖꯤꯛꯀꯤ ꯖꯤꯁ ꯇꯔꯥ ꯑꯣꯏꯔꯤꯁꯦ꯫ ꯀꯌꯥꯅꯤ ꯑꯗꯨꯝꯇ ꯑꯦꯛꯖꯥꯝꯁꯤ ꯀꯌꯥꯅꯤ ꯑꯗꯨꯝꯇ ꯊꯥꯗꯨꯅ ꯂꯩꯒꯗꯣꯏ, ꯀꯌꯥꯅꯤ ꯄꯦꯄꯔꯁꯤ ꯂꯤꯛ ꯑꯣꯏꯒꯗꯧꯔꯤꯕꯅꯣꯕ? ꯑꯗꯨꯒꯨꯝꯕ ꯀꯩꯅꯣꯝꯗꯣ ꯍꯦꯛꯇ ꯏꯁꯇꯤꯐꯥ ꯄꯤꯊꯣꯛꯑꯣ, ꯋꯥ ꯂꯣꯏꯈ꯭ꯔꯦꯗꯅ꯫ ꯑꯗꯨ ꯄꯤꯔꯣꯏ ꯍꯥꯏꯅ ꯅꯈꯣꯏꯅꯗꯤ ꯀꯔꯤ ꯍꯥꯏꯖꯔꯗꯧꯔꯤ, ꯅꯈꯣꯏꯅꯗꯤ ꯀꯔꯤ ꯑꯣꯟꯈꯠꯇꯅ ꯉꯥꯡꯒꯗꯧꯔꯤ ꯍꯥꯏꯅ ꯍꯧꯖꯤꯛꯀꯤ ꯒꯣꯔꯃꯦꯟꯁꯦ ꯌꯥꯝꯅ ꯃꯨꯟꯅ ꯌꯦꯡꯉꯒ ꯚꯣꯠ ꯄꯤꯍꯧ, ꯏꯆꯤꯟ ꯏꯅꯥꯎ ꯃꯌꯥꯝ꯫ ꯁꯤ ꯀꯅꯥꯝꯇꯒꯤ ꯅꯠꯇꯦ, ꯕꯁ ꯃꯈꯣꯏ ꯀꯨꯔꯁꯤꯒꯤ ꯃꯤꯅꯤ꯫ ꯕꯁ ꯀꯨꯔꯁꯤ ꯈꯛꯇꯅꯤ ꯃꯈꯣꯏꯅ ꯄꯥꯝꯃꯤꯁꯦ, ꯑꯇꯩ ꯀꯔꯤꯝꯇ ꯄꯥꯝꯕ ꯅꯠꯇꯦ꯫ ꯅꯪ ꯁꯤꯕ, ꯑꯩ ꯁꯤꯕ, ꯀꯨꯅꯣ ꯃꯈꯣꯏꯒ ꯂꯦꯟꯗꯦꯟ ꯅꯠꯇꯦ꯫ ꯃꯈꯥ ꯇꯥꯕ ꯄ꯭ꯔꯦꯁ ꯇꯤꯚꯤꯒꯤ ꯑꯞꯗꯦꯠ ꯇꯧꯖꯔꯒꯦ꯫ ꯐꯤꯂꯤꯁꯇꯤꯟꯒꯤ ꯍꯧꯖꯤꯛ प्रतिरोध संगठन हमास ने खलील अल-हया को अपने राजनीतिक ब्यूरो का नया प्रमुख चुने जाने की घोषणा की। ꯍꯃꯥꯁꯀꯤ ꯇꯔꯞꯇꯒꯤ ꯍꯧꯖꯤꯛꯀꯤ ꯈꯂꯤꯜ ꯑꯜ ꯍꯌꯥꯁꯦ, ꯈꯂꯤꯜ ꯑꯜ ꯍꯌꯥꯁꯤꯁꯨ ꯌꯥꯝꯅ ꯃꯃꯤꯡ ꯆꯠꯂꯕ ꯃꯤꯑꯣꯏ ꯑꯃꯅꯤ꯫ ꯃꯍꯥꯛꯁꯤꯕꯨ ꯍꯧꯖꯤꯛꯀꯤ ꯃꯈꯣꯏꯒꯤ ꯔꯥꯖꯅꯤꯇꯤꯛ ꯄꯣꯂꯤꯇꯤꯀꯦꯜ ꯕ꯭ꯌꯨꯔꯣꯒꯤ ꯑꯅꯧꯕ ꯄ꯭ꯔꯃꯨꯈ, ꯍꯥꯏꯕꯗꯤ ꯃꯀꯣꯛ ꯆꯤꯡꯕ ꯑꯃ ꯈꯜꯂꯦ ꯁꯤꯅꯤ꯫ घोषणा किया। उन्होंने घेराबंदी वाले तटीय इलाके के खिलाफ इजराइल के नरसंहार वाले युद्ध के दौरान गाजा स्थित इस समूह के मुख्य वार्ताकार के तौर पर काम किया था। ꯍꯧꯖꯤꯛ ꯏꯖꯔꯥꯌꯦꯜꯒ ꯑꯃꯁꯨꯡ ꯍꯃꯥꯁꯀ ꯂꯥꯟ ꯇꯧꯗ꯭ꯔꯤꯉꯩ ꯃꯇꯝꯗꯁꯨ ꯍꯧꯖꯤꯛꯀꯤ ꯈꯂꯤꯜ ꯑꯜ ꯍꯌꯥꯁꯤꯅ ꯋꯥꯔꯤ ꯁꯥꯟꯅꯕ, ꯃꯗꯩꯗꯤ ꯂꯨꯆꯤꯡꯕ, ꯁꯤꯁꯐꯥꯌꯔꯒꯤ ꯃꯇꯥꯡꯗ ꯑꯣꯏꯒꯦꯔꯥ, ꯖꯣꯒꯤ ꯃꯇꯥꯡꯗ ꯑꯣꯏꯒꯦꯔꯥ, ꯃꯥꯅ ꯃꯀꯣꯛ ꯆꯤꯡꯈ꯭ꯔꯤꯕꯅꯦꯕ꯫ ꯑꯗꯣ ꯍꯧꯖꯤꯛ ꯃꯍꯥꯛꯄꯨ ꯔꯥꯖꯅꯤꯇꯤꯛ ꯕ꯭ꯌꯨꯔꯣ, ꯔꯥꯖꯅꯤꯇꯤꯛꯀ ꯃꯔꯤ ꯂꯩꯅꯕ, ꯄꯣꯂꯤꯇꯤꯛꯀ ꯃꯔꯤ ꯂꯩꯅꯕꯒꯤ ꯂꯨꯆꯤꯡꯕ ꯑꯃ ꯍꯥꯞꯂꯦ ꯁꯤꯅꯤ꯫ ꯂꯣꯏꯅꯃꯛꯇꯤ ꯍꯦꯟꯅ ꯕ꯭ꯔꯦꯀꯤꯡ ꯑꯞꯗꯦꯠꯇꯤ ꯉꯁꯤꯒꯤ ꯌꯃꯟꯒꯤ ꯇꯔꯞꯇꯒꯤꯅꯤ꯫ ꯌꯃꯟꯒꯤ ꯍꯧꯖꯤꯛꯀꯤ ꯕ꯭ꯔꯤꯒꯦꯗꯤꯌꯔ ꯖꯦꯅꯔꯦꯜ ꯌꯥꯍ꯭ꯌꯥ ꯁꯦꯔꯤꯒꯤ ꯇꯔꯞꯇꯒꯤ ꯑꯦꯅꯥꯎꯟꯁ ꯇꯧꯊꯣꯔꯛꯈ꯭ꯔꯦꯀꯣ, ꯂꯥꯎꯊꯣꯔꯛꯈ꯭ꯔꯦ꯫ ꯔꯦꯗ ꯁꯤꯗ, ꯕꯥꯕ ꯑꯜ ꯃꯟꯗꯤꯕꯇ ꯃꯈꯣꯏ ꯅꯦꯚꯦꯜ ꯕ꯭ꯂꯣꯛ, ꯖꯤꯁ ꯇꯔꯥ ꯍꯧꯖꯤꯛ ꯑꯃꯦꯔꯤꯀꯥ ꯑꯃꯁꯨꯡ ꯏꯔꯥꯟꯒꯤ ꯇꯔꯞꯇꯒꯤ ꯁ꯭ꯇ꯭ꯔꯦꯠ ꯑꯣꯐ ꯍꯣꯔꯃꯨꯖꯇ ꯕ꯭ꯂꯣꯛ ꯇꯧꯔꯤꯕ ꯑꯍꯨꯝ, ꯃꯈꯣꯏ ꯕ꯭ꯂꯣꯛ ꯇꯧꯕ ꯑꯊꯨꯕꯗ ꯏꯃꯤꯗꯤꯌꯦꯠꯂꯤ ꯏꯐꯦꯛ ꯑꯣꯏꯅꯤ ꯁꯤꯅꯤ, ꯏꯃꯤꯗꯤꯌꯦꯠꯂꯤ ꯍꯧꯔꯅꯤ ꯁꯤꯅꯤ꯫ ꯑꯁꯤꯗ ꯃꯥꯅ ꯗꯥꯏꯔꯦꯛ ꯃꯃꯤꯡ ꯄꯜꯂꯛꯏꯁꯤ ꯀꯅꯥꯅꯣ ꯍꯥꯏꯕꯗꯤ ꯑꯦꯒꯦꯟꯁ ꯁꯥꯎꯗꯤ ꯑꯔꯥꯕꯤꯌꯥ, ꯁꯥꯎꯗꯤ ꯑꯔꯕꯀꯤ ꯑꯦꯒꯦꯟꯁꯇ꯫ ꯑꯗꯨꯅꯕꯨ ꯉꯁꯥꯏ ꯌꯃꯟꯒꯤ ꯃꯊꯛꯇ ꯑꯦꯇꯦꯛ ꯇꯧꯔꯛꯄ, ꯌꯃꯟꯗ ꯂꯥꯟ ꯇꯧꯗꯕꯤꯗ ꯗꯥꯏꯔꯦꯛ ꯍꯦꯛꯇ ꯏꯁꯤꯡ ꯂꯝꯕꯤꯗꯅꯦꯕ ꯃꯥꯅ ꯇꯥꯏꯅꯔꯛꯏꯁꯦ꯫ ꯌꯃꯟꯒꯤ ꯇꯔꯞꯇꯒꯤ ꯉꯁꯥꯏ ꯄꯥꯀꯤꯁꯇꯥꯟꯅ ꯁ꯭ꯇꯦꯠꯃꯦꯟꯗꯨ ꯄꯤꯈ꯭ꯔꯦ꯫ ꯑꯗꯨꯅ ꯌꯃꯟꯒꯤ ꯇꯔꯞꯇꯒꯤ ꯁꯥꯎꯗꯤꯗ ꯑꯦꯇꯦꯛ ꯇꯧꯔꯛꯄ ꯇꯥꯔꯒꯗꯤ ꯑꯩꯈꯣꯏꯗ ꯑꯦꯇꯦꯛ ꯇꯧꯔꯛꯄꯅꯤ ꯍꯥꯏꯅ ꯂꯧꯒꯅꯤ ꯍꯥꯏꯕꯗꯣ, ꯑꯗꯨꯒꯤ ꯑꯦꯒꯦꯟꯁꯇ ꯗꯥꯏꯔꯦꯛ ꯃꯥꯅ ꯏꯁꯤꯡ ꯂꯝꯕꯤꯗꯅꯤ ꯇꯥꯏꯅꯔꯛꯏꯁꯦ ꯌꯃꯟꯒꯤ ꯇꯔꯞꯇꯒꯤ꯫ ꯀꯔꯤꯒꯤ ꯍꯥꯏꯕꯗꯤ ꯁꯣꯝꯗꯁꯨ ꯁ꯭ꯇ꯭ꯔꯦꯠ ꯑꯣꯐ ꯍꯣꯔꯃꯨꯖꯇꯒꯤ ꯊꯣꯛꯇꯔꯦ, ꯑꯗꯨꯒ ꯍꯧꯖꯤꯛ ꯕꯥꯕ ꯑꯜ ꯃꯟꯗꯤꯕꯁꯤ ꯊꯤꯡꯈꯤꯕ ꯇꯥꯔꯒꯗꯤ, ꯁꯥꯎꯗꯤꯒꯤ ꯑꯣꯏꯅ ꯕ꯭ꯂꯣꯀꯦꯠ ꯇꯧꯈꯤꯕ ꯇꯥꯔꯒꯗꯤ ꯑꯩꯈꯣꯏꯒꯤ ꯏꯆꯤꯟ ꯏꯅꯥꯎ ꯃꯌꯥꯝ ꯑꯃ ꯊꯕꯛ ꯁꯨꯔꯤ ꯍꯧꯖꯤꯛ ꯖꯤꯗꯥꯔꯣꯝꯗ ꯂꯣꯏ ꯆꯠꯈ꯭ꯔꯦ꯫ ꯑꯌꯥꯝꯕ ꯑꯩꯈꯣꯏ ꯁꯣꯝꯒꯤ ꯗ꯭ꯔꯥꯏꯚꯔ ꯃꯈꯩ, ꯑꯩꯈꯣꯏ ꯄꯥꯉꯜ ꯏꯆꯤꯟ ꯏꯅꯥꯎ ꯃꯈꯩ, ꯃꯩꯇꯩ ꯄꯥꯉꯜ ꯏꯆꯤꯟ ꯏꯅꯥꯎ ꯃꯈꯩ, ꯑꯁꯤ ꯌꯥꯝ ꯁꯥꯊꯤꯅ ꯋꯥꯕ ꯇꯥꯔꯦ ꯏꯆꯤꯟ ꯏꯅꯥꯎ ꯃꯌꯥꯝ꯫ ꯀꯔꯤꯒꯨꯝꯕ ꯌꯃꯟꯅ ꯑꯁꯤꯒꯤꯁꯤ ꯀꯔꯤꯒꯨꯝꯕ ꯆꯠꯊꯈꯤꯕ ꯇꯥꯔꯒꯗꯤ, ꯑꯁꯤꯒꯤ ꯊꯕꯛꯁꯦ, ꯑꯁꯤꯒꯤ ꯍꯧꯖꯤꯛꯀꯤ ꯕ꯭ꯂꯣꯛ ꯇꯧꯅꯤ ꯍꯥꯏꯔꯤꯁꯦ ꯁꯥꯎꯗꯤ ꯑꯔꯥꯕꯤꯌꯥ, ꯑꯦꯒꯦꯟꯁ ꯁꯥꯎꯗꯤ ꯑꯔꯥꯕꯤꯌꯥ ꯍꯥꯏꯔꯤꯕꯅꯤ, ꯁꯥꯎꯗꯤ ꯑꯔꯕꯀꯤ ꯑꯦꯒꯦꯟꯁꯇ꯫ ꯑꯁꯤ ꯑꯣꯏꯕ ꯇꯥꯔꯒꯗꯤ ꯌꯥꯝ ꯁꯥꯊꯤꯅ ꯋꯥꯕ ꯇꯥꯔꯦ꯫ ꯑꯗꯩꯗꯤ ꯃꯊꯪꯒꯤꯅꯕꯨ ꯃꯤꯑꯣꯏ ꯑꯃ ꯁꯤꯕꯒꯤ ꯋꯥꯅꯤ꯫ ꯍꯧꯖꯤꯛꯀꯤ ꯐ꯭ꯔꯦꯁ USꯀꯤ ꯑꯦꯇꯦꯛꯇ ꯅꯣꯔꯠ ꯋꯦꯁꯇꯔꯟ ꯏꯔꯥꯟꯗ ꯃꯤꯑꯣꯏ ꯑꯃ, ꯏꯔꯥꯅꯤ ꯃꯤꯑꯣꯏ ꯑꯃ ꯁꯍꯤꯗ ꯑꯣꯏꯕꯒꯤ ꯋꯥꯅꯤ꯫ ꯉꯁꯤ ꯅꯨꯡꯊꯤꯜꯒꯤꯅꯤꯀꯣ, ꯉꯁꯤ ꯅꯨꯡꯊꯤꯜꯗ ꯑꯃꯦꯔꯤꯀꯥꯒꯤ ꯇꯔꯞꯇꯒꯤ꯫ ꯑꯗꯨꯒ ꯂꯣꯏꯅꯅ ꯋꯦꯁꯇꯔꯟ ꯏꯔꯥꯟꯗ ꯍꯧꯖꯤꯛꯀꯤ ꯏꯁꯂꯥꯃꯥꯕꯥꯗ-ꯏ-ꯒꯔꯕ ꯍꯥꯏꯔꯤꯁꯦ, ꯏꯁꯂꯥꯃꯥꯕꯥꯗ-ꯏ-ꯒꯔꯤꯕ ꯍꯥꯏꯔꯤꯁꯦ ꯋꯦꯁꯇꯔꯟ ꯏꯔꯥꯟꯗꯅꯤ꯫ ꯑꯁꯤꯗꯁꯨ ꯑꯃꯦꯔꯤꯀꯥꯒꯤ MQ-9 drone ꯑꯃ ꯍꯧꯖꯤꯛꯀꯤ ꯏꯔꯥꯟꯒꯤ ꯑꯦꯌꯔ ꯗꯤꯐꯦꯟꯁ ꯁꯤꯁꯇꯦꯝꯅ ꯏꯟꯇꯔꯁꯦꯞ ꯇꯧꯔꯒ ꯂꯧꯊꯕꯒꯤ ꯄꯥꯎ ꯑꯃ ꯂꯥꯛꯏ ꯄ꯭ꯔꯦꯁ TVꯗ꯫ ꯃꯊꯪꯗꯅꯕꯨ ꯏꯁꯂꯥꯃꯤꯛ ꯔꯤꯚꯣꯂꯨꯁꯟ ꯒꯥꯔꯗꯁ ꯀꯣꯔꯁ, IRGCꯒꯤ ꯇꯔꯞꯇꯒꯤ ꯍꯥꯏꯔꯤꯁꯤꯅꯕꯨ ꯑꯃꯦꯔꯤꯀꯥꯒꯤ ꯇꯔꯞꯇꯒꯤ ꯂꯒꯥꯇꯥꯔ ꯍꯧꯖꯤꯛꯀꯤ ꯚꯣꯏꯂꯦꯁꯟ ꯇꯧꯔꯛꯏꯁꯦ, ꯑꯁꯤꯒꯤ ꯏꯔꯥꯟꯒꯤ ꯃꯅꯨꯡꯗ ꯚꯣꯏꯂꯦꯁꯟ ꯇꯧꯔꯤꯕ, ꯏꯔꯥꯟꯒꯤ ꯃꯅꯨꯡꯗ ꯑꯦꯇꯦꯛ ꯇꯧꯔꯛꯏꯕꯁꯤꯒꯤ ꯌꯥꯝꯅ ꯆꯥꯎꯔꯕ ꯖꯥꯟ ꯑꯃꯁꯨꯡ ꯃꯥꯜꯒꯤ ꯅꯨꯛꯁꯥꯟ ꯑꯣꯏꯔꯤꯁꯦ ꯏꯔꯥꯟ ꯃꯅꯨꯡꯗ, ꯑꯁꯤꯒꯤ ꯌꯥꯝꯅ ꯆꯥꯎꯔꯕ ꯏꯔꯥꯟꯒꯤ ꯇꯔꯞꯇꯒꯤ ꯖꯋꯥꯕ ꯄꯤꯅꯤ ꯁꯤꯅꯤ꯫ ꯖꯋꯥꯕ ꯄꯤꯅꯤ ꯍꯥꯏꯔꯝꯂꯦ ꯄ꯭ꯔꯦꯁ TVꯗ꯫ ꯑꯗꯨꯒꯤ ꯃꯇꯨꯡꯗꯁꯨ ꯑꯃꯨꯛꯀ ꯏꯝꯄꯣꯔꯇꯦꯟ ꯑꯣꯏꯕ ꯄꯥꯎ ꯑꯃꯒ ꯂꯥꯛꯏ꯫ ꯏꯔꯥꯟꯒꯤ ꯐꯣꯔꯦꯟ ꯃꯤꯅꯤꯁꯇꯔꯒꯤ ꯁ꯭ꯄꯣꯛꯁꯄꯔꯁꯟ ꯏꯁꯃꯥꯏꯜ ꯕꯥꯒꯦꯔꯤꯒꯤ ꯇꯔꯞꯇꯒꯤ ꯂꯥꯎꯊꯣꯔꯛꯏꯁꯤꯅꯕꯨ, ꯁꯤꯁꯨ ꯌꯥꯝꯅ ꯑꯉꯛꯄꯅꯤꯀꯣ꯫ ꯁꯤ ꯑꯣꯏꯅꯤ ꯍꯥꯏꯕ ꯑꯩ ꯈꯪꯉꯤ ꯍꯥꯟꯅꯗꯒꯤꯁꯨ꯫ Iran confirm receiving mediator proposal for the de-escalation, vow effort will continue to halt US crime. ꯑꯁꯤꯗ ꯍꯧꯖꯤꯛꯀꯤ ꯃꯤꯗꯤꯌꯦꯇꯔ ꯂꯩꯔꯤꯕ ꯇꯨꯔꯀꯤ ꯑꯣꯏꯒꯦꯔꯥ, ꯀꯇꯔ ꯑꯣꯏꯒꯦꯔꯥ, ꯁꯥꯎꯗꯤ ꯑꯣꯏꯒꯦꯔꯥ, ꯏꯖꯤꯞ ꯑꯣꯏꯒꯦꯔꯥ, ꯃꯈꯣꯏ ꯃꯈꯩꯒꯤ ꯇꯔꯞꯇꯒꯤ ꯍꯧꯖꯤꯛꯀꯤ ꯗꯤ-ꯏꯁꯀꯦꯂꯦꯁꯟ, ꯂꯥꯟꯁꯤ ꯂꯦꯞꯄ, ꯃꯅꯤꯡ ꯍꯟꯅꯕ ꯑꯗꯨꯒꯤ ꯆꯦ ꯑꯃ ꯂꯥꯛꯏꯁꯤꯅꯤ꯫ ꯑꯗꯨ ꯃꯈꯣꯏꯒꯤ ꯇꯔꯞꯇꯒꯤ, ꯏꯔꯥꯟꯒꯤ ꯇꯔꯞꯇꯒꯤ ꯍꯥꯏꯔꯤꯁꯤꯅꯕꯨ ꯑꯗꯨꯒꯤ ꯆꯦ ꯑꯗꯨ ꯐꯪꯂꯦ ꯁꯤꯅꯤ ꯃꯈꯣꯏ꯫ ꯌꯦꯡꯈ꯭ꯔꯣ, ꯀꯌꯥ ꯊꯨꯅ ꯂꯥꯛꯈ꯭ꯔꯦ ꯌꯦꯡꯉꯨ꯫ ꯉꯁꯥꯏꯒꯤ ꯃꯈꯣꯏꯒꯤ ꯂꯥꯟꯃꯤ ꯑꯍꯨꯝꯗ ꯑꯅꯤ ꯑꯃ ꯀꯦꯜꯂꯦ, ꯁꯣꯝꯗ ꯑꯃ ꯀꯦꯜꯂꯦ꯫ ꯑꯅꯤꯇ ꯅꯠꯇꯦꯗ, ꯁꯤꯗ ꯃꯌꯥꯝ ꯑꯃ ꯍꯥꯏꯔꯤ, ꯌꯥꯝ ꯁꯥꯊꯤꯅ ꯀꯦꯜꯕꯒꯤ ꯋꯥꯅꯤ ꯍꯥꯏꯅ꯫ ꯑꯅꯤꯇ ꯅꯠꯇꯦ, ꯌꯥꯝ ꯁꯥꯊꯤꯅ ꯀꯦꯜꯂꯦ꯫ ꯑꯗꯨꯅꯅꯤ ꯑꯊꯨꯕꯗ ꯂꯥꯟꯁꯤ ꯂꯦꯞꯄꯒꯤ ꯑꯃꯨꯛꯀ ꯑꯃꯦꯔꯤꯀꯥꯒꯤ ꯇꯔꯞꯇꯒꯤ ꯍꯧꯔꯛꯏꯁꯦ꯫ ꯅꯍꯣꯏ ꯈꯨꯠꯁꯨ ꯈꯨꯠꯂꯥꯏ ꯄꯨꯟꯖꯜꯒꯦ ꯍꯥꯏꯔꯤꯕ꯭ꯔꯥ? ꯃꯈꯣꯏꯗꯗꯤ ꯊꯥꯖꯕ ꯌꯥꯗꯦ꯫ ꯍꯟꯗꯛꯁꯨ ꯀꯔꯤꯒꯨꯝꯕ ꯏꯔꯥꯟꯅ ꯊꯥꯖꯔꯒ ꯂꯥꯟꯁꯤ ꯂꯦꯞꯄ ꯇꯥꯔꯒꯗꯤ ꯌꯥꯝ ꯁꯥꯊꯤꯅ ꯃꯥꯡꯒꯅꯤ, ꯌꯥꯝ ꯁꯥꯊꯤꯅ ꯃꯥꯡꯒꯗꯧꯔꯤꯕꯅꯤ ꯏꯆꯤꯟ ꯏꯅꯥꯎ ꯃꯌꯥꯝ꯫ ꯍꯟꯗꯛꯁꯨ ꯀꯔꯤꯒꯨꯝꯕ ꯂꯦꯞꯄ ꯇꯥꯔꯒꯗꯤ, ꯉꯔꯥꯡꯁꯨ ꯏꯖꯔꯥꯌꯦꯜꯒꯤ ꯇꯔꯞꯇꯒꯤ ꯋꯥꯔꯅꯤꯡꯅꯤ ꯏꯔꯥꯟꯗ, ꯀꯔꯤꯒꯨꯝꯕ ꯏꯔꯥꯟꯒꯤ ꯇꯔꯞꯇꯒꯤ ꯇꯧꯔꯛꯄ ꯇꯥꯔꯒꯗꯤ ꯏꯖꯔꯥꯌꯦꯜꯒꯤ ꯃꯅꯨꯡꯗ ꯌꯥꯝꯅ ꯁꯥꯊꯤꯅ ꯀꯟꯅ ꯖꯋꯥꯕ ꯄꯤꯒꯅꯤ ꯍꯥꯏꯅ꯫ ꯌꯦꯡꯈ꯭ꯔꯣ, ꯏꯖꯔꯥꯌꯦꯜꯒꯨꯝꯕ ꯍꯨꯏꯅ ꯈꯣꯡꯂꯛꯏꯕꯅꯤ꯫ ꯉꯔꯥꯡ ꯏꯂꯥꯠꯇ ꯃꯈꯣꯏꯒꯤ ꯏꯟꯇꯔꯁꯦꯞ ꯇꯧꯕ ꯖꯣꯔꯗꯥꯟ ꯇꯝꯅ ꯀꯥꯞꯆꯈꯤꯕꯗ, ꯃꯤꯁꯥꯏꯜꯒꯤ ꯑꯀꯥꯏ ꯑꯇꯣꯏꯗꯣ ꯏꯖꯔꯥꯌꯦꯜ ꯃꯅꯨꯡꯗ, ꯏꯖꯔꯥꯌꯦꯜ ꯅꯠꯇꯦꯗ, ꯐꯤꯂꯤꯁꯇꯤꯟ ꯃꯅꯨꯡꯗ ꯇꯥꯕꯗꯣ, ꯑꯗꯨꯒꯤ ꯑꯦꯒꯦꯟꯁꯇ ꯍꯧꯖꯤꯛꯀꯤ ꯃꯈꯣꯏꯒꯤ ꯏꯖꯔꯥꯌꯦꯜꯒꯤ ꯃꯈꯣꯏꯒꯤ ꯗꯤꯐꯦꯟꯁ ꯃꯤꯅꯤꯁꯇꯔꯗꯣ ꯑꯗꯨꯒꯤ ꯇꯔꯞꯇꯒꯤꯅꯤ ꯋꯥꯔꯅꯤꯡ ꯊꯥꯔꯛꯏꯁꯦ ꯏꯔꯥꯟꯗ꯫ ꯀꯔꯤꯒꯨꯝꯕ ꯇꯧꯔꯛꯄ ꯇꯥꯔꯒꯗꯤ ꯁꯣꯏꯒꯅꯤ ꯁꯤꯅꯤ꯫ ꯀꯔꯤꯒꯨꯝꯕ ꯏꯔꯥꯟꯅ ꯑꯦꯇꯦꯛ ꯇꯧꯔꯛꯄ ꯇꯥꯔꯒꯗꯤ ꯑꯗꯨꯒꯤ ꯃꯨ ꯇꯣꯠ ꯖꯋꯥꯕ ꯄꯤꯅꯤ ꯁꯤꯅꯤ꯫ ꯏꯖꯔꯥꯌꯦꯜꯒꯨꯝꯅꯁꯨ ꯍꯥꯏꯔꯛꯏꯁꯦ, 12 ꯗꯦꯖ ꯀꯥꯎꯈ꯭ꯔꯦ, 40 ꯗꯦꯖ ꯀꯥꯎꯈ꯭ꯔꯦ ꯃꯈꯣꯏ꯫ ꯈꯪꯉꯤꯕ꯭ꯔꯥꯅꯦ? ꯑꯃꯨꯛꯀ ꯅꯤꯡꯁꯤꯡꯍꯟꯕ ꯃꯊꯧ ꯇꯥꯅꯤ ꯃꯥꯔꯦ ꯏꯔꯥꯟꯒꯤ ꯇꯔꯞꯇ꯫ ꯑꯗꯣ ꯍꯧꯖꯤꯛ ꯐꯥꯎꯒꯤ ꯏꯆꯤꯟ ꯏꯅꯥꯎ ꯃꯌꯥꯝ ꯁꯤ ꯈꯛꯇꯅꯤ ꯑꯞꯗꯦꯠꯁꯦ꯫ ꯃꯈꯥ ꯇꯥꯕ ꯑꯞꯗꯦꯠ ꯂꯥꯛꯑꯒ ꯑꯃꯨꯛꯀ ꯄꯨꯔꯒ ꯂꯥꯛꯆꯒꯅꯤ ꯃꯩꯇꯩ ꯄꯥꯉꯜꯅ꯫ ꯁꯤ ꯍꯥꯏꯔꯒ ꯂꯣꯏꯖꯔꯒꯦ꯫ ꯌꯥꯔꯤꯃꯈꯩ ꯚꯤꯗꯤꯑꯣꯁꯨ ꯁꯤꯌꯔ ꯇꯧꯕꯤꯔꯝꯃꯨ꯫ ꯃꯌꯥꯝ ꯑꯃ ꯁꯕꯁꯀ꯭ꯔꯥꯏꯕ ꯇꯧꯗꯦ ꯏꯆꯤꯟ ꯏꯅꯥꯎ ꯃꯌꯥꯝ ꯁꯕꯁꯀ꯭ꯔꯥꯏꯕ ꯇꯧꯕꯤꯔꯝꯃꯨ, ꯐꯣꯂꯣ ꯇꯧꯕꯤꯔꯝꯃꯨ꯫ ꯁꯂꯥꯝ ꯑꯂꯩꯀꯨꯝ꯫